ꯑꯩꯈꯣꯏ ꯌꯥꯏꯄꯣꯛꯂꯣꯝꯒꯤ ꯃꯩꯔꯥ ꯄꯥꯏꯕꯤ ꯏꯃꯥꯏꯕꯦꯜꯁꯤꯡ ꯑꯃꯗꯤ ꯊꯧꯕꯥꯜ ꯁꯥꯔꯀꯜꯗ ꯂꯩꯕꯤꯔꯤꯕ ꯃꯩꯔꯥ ꯄꯥꯏꯕꯤ ꯏꯃꯥꯏꯕꯦꯜꯁꯤꯡ ꯑꯊꯨꯕ ꯃꯇꯝꯗ ꯑꯩꯈꯣꯏ ꯊꯧꯕꯥꯜ ꯃꯦꯂꯥ ꯒ꯭ꯔꯥꯎꯟꯗ ꯊꯨꯝꯖꯤꯟꯕꯤꯔꯛꯂꯣ ꯑꯩꯈꯣꯏꯒꯤ ꯈꯨꯟ ꯉꯥꯛꯄꯁꯤꯡ ꯍꯧꯖꯤꯛ ꯐꯥꯈꯤꯗꯨꯅ ꯍꯧꯖꯤꯛ ꯑꯩꯈꯣꯏ ꯂꯤꯂꯣꯡꯂꯣꯝꯗ ꯄꯨꯅꯅꯕ ꯍꯧꯖꯤꯛ ꯌꯥꯝ ꯀꯟꯅ ꯍꯣꯠꯅꯔꯤ ꯑꯗꯣ ꯂꯤꯂꯣꯡꯂꯣꯝꯗꯒꯤ ꯈꯨꯟ ꯉꯥꯛꯄꯁꯤꯡ ꯊꯧꯕꯥꯜꯗꯒꯤ ꯂꯧꯕ ꯂꯥꯛꯄꯁꯤꯡ ꯑꯗꯨ ꯑꯩꯈꯣꯏ ꯍꯧꯖꯤꯛ ꯊꯧꯕꯥꯜ ꯃꯦꯂꯥ ꯒ꯭ꯔꯥꯎꯟꯁꯤꯗ ꯃꯩꯔꯥ ꯄꯥꯏꯕꯤ ꯏꯃꯥꯏꯕꯦꯜꯁꯤꯡꯅ ꯊꯠꯇꯨꯅ ꯍꯧꯖꯤꯛ ꯌꯥꯝꯅ ꯀꯟꯅ ꯃꯨꯛꯅꯔꯤ ꯋꯥꯔꯤ ꯁꯥꯟꯅꯔꯤ ꯍꯧꯖꯤꯛ ꯃꯈꯣꯏ ꯅꯝꯗꯅ ꯄꯨꯒꯅꯤ ꯍꯥꯏꯗꯅ ꯃꯈꯣꯏ ꯂꯧꯕ ꯂꯥꯛꯏꯕꯅꯤ ꯍꯥꯏꯔꯤꯕ ꯑꯩꯈꯣꯏ ꯈꯨꯟ ꯉꯥꯛꯄꯁꯤꯡ ꯑꯁꯤ ꯊꯧꯕꯥꯜꯗ ꯍꯧꯖꯤꯛ ꯂꯩꯔꯤꯕꯅꯤ ꯑꯗꯨꯅ ꯍꯥꯏꯔꯤꯕ ꯈꯨꯟ ꯉꯥꯛꯄꯁꯤꯡ ꯑꯁꯤ ꯑꯩꯈꯣꯏ ꯂꯤꯂꯣꯡꯂꯣꯝꯗ ꯄꯨꯈꯤꯒꯗꯕꯅꯤ ꯑꯗꯨꯅ ꯍꯥꯏꯔꯤꯕ ꯈꯨꯟ ꯉꯥꯛꯄꯁꯤꯡ ꯑꯁꯤꯕꯨ ꯀꯟꯃꯤꯟꯅꯍꯧꯅꯅꯕ ꯑꯩꯈꯣꯏ ꯂꯩꯕꯤꯔꯤꯕ ꯃꯩꯔꯥ ꯄꯥꯏꯕꯤ ꯏꯃꯥꯏꯕꯦꯜꯁꯤꯡꯅ ꯑꯊꯨꯕ ꯃꯇꯝꯗ ꯊꯧꯕꯥꯜ ꯃꯦꯂꯥ ꯒ꯭ꯔꯥꯎꯟ ꯊꯨꯝꯖꯤꯟꯕꯤꯔꯛꯎ ꯑꯗꯨꯒ ꯑꯩꯈꯣꯏ ꯊꯧꯕꯥꯜ ꯋꯥꯡꯃ ꯇꯥꯕ ꯍꯥꯎ ꯈꯔꯣꯝꯗ ꯂꯩꯕ ꯏꯃꯥꯏꯕꯦꯜꯁꯤꯡꯅꯁꯨ ꯂꯝꯕꯤꯗ ꯊꯣꯛꯄꯤꯗꯨꯅ ꯍꯥꯏꯔꯤꯕ ꯑꯥꯔꯃꯤꯒꯤ ꯒꯥꯔꯤꯁꯤꯡ ꯂꯥꯛꯄ ꯃꯇꯝꯗ ꯊꯠꯄꯤꯗꯨꯅ ꯑꯩꯈꯣꯏꯒꯤ ꯈꯨꯟ ꯉꯥꯛꯄꯁꯤꯡ ꯑꯁꯤꯕꯨ ꯀꯟꯕꯤꯅꯅꯕ ꯀꯜꯍꯧꯅꯅꯕ ꯑꯩꯈꯣꯏ ꯍꯣꯠꯅꯃꯤꯟꯅꯁꯤ ꯍꯧꯖꯤꯛ ꯂꯩꯔꯤꯕ ꯐꯤꯕꯝꯁꯤ ꯌꯦꯡꯕꯤꯌꯨ ꯍꯧꯖꯤꯛ ꯁꯣꯝꯗ ꯎꯔꯤꯕꯁꯤ ꯃꯩꯔꯥ ꯄꯥꯏꯕꯤ ꯏꯃꯥꯏꯕꯦꯜꯁꯤꯡꯅꯤ ꯑꯗꯨꯒ ꯁꯣꯝꯗ ꯑꯩꯈꯣꯏꯒꯤ ꯁꯅꯥꯔꯩꯐꯦꯟꯒꯤ ꯒꯥꯔꯤꯁꯤꯡ ꯂꯩꯔꯤ ꯑꯗꯨꯅ ꯑꯩꯈꯣꯏ ꯍꯧꯖꯤꯛ ꯉꯁꯥꯏ ꯅꯣꯡ ꯃꯔꯛꯁꯤꯗ ꯑꯩꯈꯣꯏꯒꯤ ꯈꯨꯟ ꯉꯥꯛꯄꯁꯤꯡ ꯀꯟꯗꯕ ꯌꯥꯗꯦ ꯃꯨꯜꯍꯧꯗꯕ ꯌꯥꯗꯦ ꯍꯥꯏꯕꯒꯤ ꯋꯥꯈꯜꯂꯣꯟꯗ ꯑꯩꯈꯣꯏ ꯅꯣꯡ ꯆꯣꯠꯄ ꯊꯤꯗꯅ ꯃꯩꯔꯥ ꯄꯥꯏꯕꯤ ꯏꯃꯥꯏꯕꯦꯜꯁꯤꯡ ꯑꯃꯗꯤ नुपा भलंटियर मैम थोलक्तन अखोय जिक थौबाल मेला ग्राउंड याइपोल लमघाई जिदा अखोय जिक मैम पुल्ली अदुना लाइव सिबु यंबिरबा मरो पांखाय पुनमना अखोयगी लाइबिरबा याइपो सर्कल गे मदि थौबाल सर्कल गी मेरा बाइबी इमाइबेल जिंदो अथुबा मतमदा अखोय थौबाल मेला ग्राउंड जिदा थमजिन बिरकना अखोयगी हजिक फाख्रिबा याइपोल लमदगी फाख्रिबा खुनगाप सिंग असि थौबालदा हजिक लैरि थाइबा खुनगाप सिंग असि अखोय हजिक लिलोंगलमदा पुननबा लिलोंगलमदा लेबा अखोय आसाम राइफलना हजिक लौबा लाइबानि दो आसाम राइफल लौबा लाइबसे अखोय हजिक चटपे संगबा यारोय हनख्रो हाइदना अखोय मेरा बाइबी सिंग अमदि अखोय वॉलंटियर सिंग कन्न मुंगनारि मेरा बाइबी हजिक कन्न वारि सानारि अदुना अथुबा मतमदा अखोयगी हारिबा एयरपोर्ट सर्कल अमदि थौबाल सर्कल गी मेरा बाइबी इमाइबेल सिंग अथुबा मतमदा थौबाल मेला ग्राउंड सिदा लेंसिन बिरकटुना यौसिन बिरकटुना अखोयगी खुनाकपा सिंग असि कलौनना बांगता होना मिनसि यारिबा मखै अखोई लाइव से यंबिरबा मिपुं खुदि मन पाव बंत बिबिदुना थौबाल सर्कल गी अमदि मेरा एयरपोर्ट सर्कल मेरा बाइबी इमाइबेल सिंग पाव बिबिदुना अथुबा मतमदा अखोय थौबाल मेला ग्राउंड सिदा थमजिन बिरना बनि सिंजरी